ꯑꯌꯨꯛꯀꯤ ꯃꯇꯝꯅꯤ. ꯄꯥꯏꯈꯣꯝꯕꯒ ꯕꯤꯃꯣꯜꯒ ꯋꯥꯔꯤ ꯁꯥꯟꯅꯗꯨꯅ ꯂꯩꯔꯝꯃꯤ. ꯄꯥꯏꯈꯣꯝꯕ ꯃꯄꯥꯗ ꯌꯦꯡꯗꯨꯅ, "ꯕꯥꯕꯥ, ꯑꯩ ꯅꯨꯃꯤꯠ 10ꯅꯤꯃꯨꯛ ꯃꯨꯝꯕꯥꯏꯗ ꯆꯠꯇꯕ ꯌꯥꯗ꯭ꯔꯦ." ꯕꯤꯃꯣꯜ ꯈꯕꯔꯗꯨ ꯇꯦꯕꯜꯗ ꯊꯝꯂꯗꯨꯅ, "ꯏꯄꯥꯗꯤ ꯆꯠꯊꯣꯛꯍꯟꯅꯤꯡꯗ꯭ꯔꯕꯅꯤ. ꯏꯃꯧꯁꯨ ꯀꯨꯝꯊꯥ ꯁꯨꯆꯜꯂꯛꯄꯁꯤꯗ." "ꯕꯥꯕꯥ, ꯑꯩꯁꯨ ꯆꯠꯇꯅꯕ ꯐꯅ ꯀꯟꯅꯗꯤ ꯍꯣꯠꯅꯕꯅꯤ. ꯑꯗꯨꯕꯨ ꯌꯥꯗ꯭ꯔꯦ." "ꯐꯔꯦ, ꯀꯩꯁꯨ ꯈꯜꯂꯨꯅꯨ. ꯑꯩꯈꯣꯏ ꯃꯌꯥꯝꯁꯨ ꯂꯩꯔꯤꯕꯁꯤꯗꯤ." ꯇꯥꯟꯖꯥꯗꯨꯗ ꯂꯥꯡꯂꯦꯟꯁꯨ ꯆꯥ ꯄꯨꯗꯨꯅ ꯂꯥꯛꯏ. ꯆꯥꯗꯨ ꯃꯀꯨꯗ ꯍꯥꯟꯅ ꯄꯤ. "ꯕꯥꯕꯥ, ꯆꯥ." "ꯌꯥꯔꯦ, ꯊꯝꯃꯣ." "ꯗꯥ, ꯆꯥ." "ꯊꯝꯃꯣ." "ꯏꯕꯦꯝꯃ, ꯍꯦꯟꯖꯥꯡꯗꯤ ꯀꯔꯤ ꯊꯣꯡꯒꯗꯧꯔꯤ?" "ꯕꯥꯕꯥ, ꯎꯇꯤ ꯑꯣꯏꯅ ꯊꯣꯡꯂꯒꯦ." "ꯐꯅ ꯑꯗꯨꯝ ꯇꯥꯟ ꯆꯥꯔꯦ. ꯏꯄꯥꯁꯨ ꯏꯃꯧꯒꯤ ꯎꯇꯤ ꯊꯣꯡꯕꯗꯣ ꯆꯥꯅꯤꯡꯕ ꯀꯨꯏꯔꯕꯅꯤ. ꯏꯄꯥꯁꯨ ꯊꯕꯛ ꯆꯠꯀꯗꯕꯅꯤ. ꯆꯥꯛꯇꯣ ꯊꯣꯡꯗꯣꯛꯎꯔꯣ." "ꯍꯣꯏ ꯕꯥꯕꯨ." ꯁꯣꯝꯗ ꯊꯕ ꯃꯆꯥꯅꯨꯄꯤꯒꯤ ꯀꯥꯗ ꯆꯪꯉꯛꯏ. ꯊꯥꯁꯅꯥꯁꯨ ꯐꯣꯟ ꯃꯦꯠꯇꯨꯅ ꯂꯩꯔꯝꯃꯤ. "ꯍꯩ, ꯏꯕꯦꯝꯃ, ꯇꯥꯕ꯭ꯔꯥ? ꯅꯪ ꯇꯥꯃꯣꯁꯦ ꯍꯌꯦꯡ ꯆꯠꯈ꯭ꯔꯅꯤ ꯍꯥꯏꯅꯦ." "ꯑꯩꯈꯣꯏ ꯇꯥꯃꯣ ꯆꯠꯈ꯭ꯔꯒ ꯀꯩꯗꯧꯔꯒꯦ? ꯅꯨꯄꯤꯁꯤꯁꯨ ꯌꯥꯎꯈ꯭ꯔꯗꯤ ꯐꯔꯗꯧꯅꯦ. ꯃꯁꯛꯁꯦ ꯁꯨꯡꯌꯦꯡ ꯌꯦꯡꯅꯤꯡꯗꯦ." "ꯅꯨꯄꯤꯁꯤꯗꯤ ꯌꯥꯎꯕ ꯌꯥꯗꯦ. ꯏꯃꯥ ꯏꯆꯥꯅ ꯍꯥꯏꯅꯈꯤꯕꯗꯣ ꯅꯪ ꯇꯥꯃꯣ ꯆꯠꯈ꯭ꯔꯤꯉꯩꯁꯤꯗꯅꯦ ꯄꯥꯡꯊꯣꯛꯅꯕ ꯇꯧꯁꯤ. ꯍꯧꯖꯤꯛ ꯃꯇꯥꯡ ꯆꯞ ꯆꯥꯔꯕꯅꯤ." "ꯍꯣꯏ, ꯌꯥꯏꯌꯦ ꯏꯃꯥ, ꯄꯥꯡꯊꯣꯛꯍꯧꯔꯁꯦ. ꯑꯩꯗꯤ ꯃꯁꯤꯒꯤ ꯅꯨꯄꯤꯁꯤꯗꯅꯦ ꯆꯠꯈꯤꯕꯅ ꯂꯥꯏ ꯈꯣꯏꯔꯝꯃꯒ ꯂꯩꯔꯕꯅꯤ." "ꯍꯟꯗꯛ ꯑꯩꯈꯣꯏ ꯑꯅꯤꯒꯤ ꯄ꯭ꯂꯥꯟ ꯑꯁꯤꯅ ꯁꯛꯁꯦꯁ ꯑꯣꯏꯕꯗꯅꯦ, ꯌꯨꯝ ꯑꯁꯤꯗꯒꯤ ꯃꯉꯛꯁꯝꯗꯣ ꯂꯥꯛꯇꯅ ꯏꯟꯈ꯭ꯔꯗꯕꯅꯤ. ꯑꯗꯣ ꯃꯤꯗꯨꯗꯤ ꯂꯩꯔꯕꯣ ꯅꯪꯕꯣ?" "ꯂꯩꯔꯦ. ꯃꯤꯒꯤ ꯃꯤ ꯉꯥꯛꯇꯅꯦ. ꯑꯗꯨꯒꯤꯗꯤ ꯀꯩꯁꯨ ꯈꯜꯂꯨꯔꯅꯨ ꯏꯃꯥ. ꯄ꯭ꯂꯥꯟ ꯁꯛꯁꯦꯁ ꯑꯣꯏꯔꯦꯅ ꯈꯜꯂꯨ. ꯑꯗꯣ ꯂꯥꯛ ꯑꯃꯗꯤ ꯄꯤꯌꯨ ꯍꯥꯏ." ꯊꯥꯁꯅꯥ ꯍꯔꯥꯎꯅ, "ꯑꯗꯨꯒꯤꯗꯤ ꯀꯩꯁꯨ ꯈꯜꯂꯨꯔꯅꯨ ꯏꯃꯥ. ꯃꯥꯏ ꯄꯥꯛꯂꯕꯅꯤꯅ ꯈꯜꯂꯣ." ꯑꯁꯤ ꯍꯥꯏꯗꯨꯅ ꯃꯃꯥ ꯃꯆꯥ ꯅꯣꯛꯂꯤ. ꯑꯁꯨꯝꯅ ꯄꯥꯏꯈꯣꯝꯕ ꯆꯠꯀꯗꯕ ꯅꯨꯃꯤꯠꯅꯤ. ꯄꯥꯏꯈꯣꯝꯕ ꯂꯥꯡꯂꯦꯟꯗ ꯅꯨꯡꯁꯤꯅ ꯌꯦꯡꯂꯗꯨꯅ, "ꯑꯕꯦ, ꯐꯖꯅ ꯂꯩꯔꯝꯃꯨꯀꯣ." ꯂꯥꯡꯂꯦꯟ ꯃꯄꯤ ꯏꯔꯥ ꯆꯦꯟꯗꯨꯅ, "ꯍꯣꯏꯗ." ꯃꯗꯨ ꯍꯥꯏꯔꯒ ꯀꯞꯄꯛꯏ. ꯄꯥꯏꯈꯣꯝꯕ ꯂꯥꯡꯂꯦꯟꯕꯨ ꯅꯨꯡꯁꯤꯅ ꯃꯊꯥꯗ ꯀꯣꯟꯕꯤꯗꯨꯅ ꯍꯥꯏꯔꯛꯏ. "ꯀꯔꯤꯒꯤ ꯀꯞꯄꯤꯅꯣ? ꯅꯨꯃꯤꯠ 10ꯅꯤ ꯈꯛꯇꯅꯦ. ꯅꯪꯒꯤ ꯗꯦꯂꯤꯚꯔꯤ ꯅꯪꯅꯕ ꯊꯥ ꯂꯥꯛꯀꯗꯣꯏꯅꯤ." "ꯗꯥ, ꯀꯩꯒꯤꯅꯣ ꯈꯪꯗꯦ. ꯉꯁꯤꯗꯤ ꯗꯥꯕꯨ ꯏꯅꯥꯛꯇꯒꯤ ꯁꯨꯡꯂꯥꯛ ꯂꯥꯛꯐꯟꯅꯤꯡꯗꯦ. ꯏꯅꯥꯛꯇ ꯁꯨꯝ ꯊꯝꯅꯤꯡꯉꯤ." ꯄꯥꯏꯈꯣꯝꯕ ꯅꯨꯡꯁꯤꯅ ꯂꯥꯡꯂꯦꯟꯒꯤ ꯃꯥꯏꯗꯨ ꯄꯥꯏꯗꯨꯅ, "ꯑꯕꯦ, ꯑꯗꯨꯝꯅ ꯀꯞꯄꯗꯤ ꯏꯆꯥꯁꯨ ꯀꯞꯂꯝꯃꯅꯤ. ꯀꯞꯀꯅꯨꯁꯦ. ꯗꯥꯅ ꯍꯦꯟꯅ ꯆꯠꯅꯤꯡꯄꯣꯠ ꯅꯠꯇꯦ. ꯌꯥꯗꯕꯩꯅꯤ." ꯃꯗꯨ ꯍꯥꯏꯗꯨꯅ ꯃꯄꯤꯗ ꯇꯩꯊꯣꯛꯏ. ꯑꯗꯨꯒ ꯂꯥꯏꯕꯛꯇ ꯅꯨꯡꯁꯤꯅ ꯆꯨꯞꯄꯤ. ꯂꯥꯡꯂꯦꯟ ꯀꯞꯅꯣꯛ ꯇꯧꯔꯗꯨꯅ, "ꯗꯥ ꯍꯜꯂꯛꯄ ꯑꯩ ꯋꯥꯅ ꯉꯥꯏꯔꯝꯗꯣꯏꯅꯦ." "ꯉꯥꯏꯔꯝꯗ꯭ꯔꯗꯤ ꯀꯩꯅꯣ? ꯑꯗꯣ ꯑꯕꯦ, ꯅꯪ ꯅꯁꯥ ꯈꯤꯇꯪ ꯅꯨꯡꯉꯥꯏꯇꯕꯗ ꯄꯥꯕꯨꯡꯗ ꯍꯥꯏꯌꯣ. ꯑꯗꯨꯒ ꯏꯃꯥꯒꯅꯦ ꯆꯤꯟꯇꯥ ꯄꯥꯎꯗꯥꯅꯕ ꯌꯥꯗꯦꯀꯣ." "ꯗꯥ, ꯑꯩꯁꯨ ꯂꯣꯏꯅ ꯈꯪꯉꯦ. ꯑꯩ ꯗꯥꯒꯤ ꯌꯥꯊꯪ ꯀꯩꯗꯧꯅꯨꯡꯗꯁꯨ ꯍꯤꯗꯣꯛꯆꯔꯨꯏꯗ." "ꯑꯗꯨꯅꯤꯗꯅ." ꯑꯁꯤ ꯍꯥꯏꯗꯨꯅ ꯂꯥꯡꯂꯦꯟꯒꯤ ꯃꯈꯖꯥꯏꯗꯨ ꯅꯨꯡꯁꯤꯅ ꯁꯤꯛꯏ. ꯂꯥꯡꯂꯦꯟ ꯁꯨꯒꯠꯇꯨꯅ, "ꯅꯥꯏꯌꯦ ꯑꯉꯥꯎꯕ." ꯂꯥꯡꯂꯦꯟꯒꯤ ꯃꯄꯨꯛ ꯃꯌꯥꯗ ꯃꯀꯣꯛꯇꯨ ꯊꯝꯗꯨꯅ, "ꯃꯃꯥꯒ ꯅꯨꯡꯉꯥꯏꯅ ꯂꯩꯔꯝꯃꯨꯀꯣ. ꯄꯄꯥ ꯌꯥꯝ ꯊꯨꯅ ꯂꯥꯛꯇꯣꯏꯅꯤ." ꯂꯥꯡꯂꯦꯟꯗꯤ ꯃꯄꯨꯔꯣꯏꯕꯒꯤ ꯃꯇꯧꯗꯨꯗ ꯅꯣꯛꯆꯔꯤ. ꯑꯁꯨꯝꯅ ꯆꯠꯅꯕ ꯊꯣꯛꯂꯛꯏ. ꯄꯥꯏꯈꯣꯝꯕ ꯕꯤꯃꯣꯜꯗ ꯈꯣꯏꯔꯝꯃꯤ. "ꯌꯥꯔꯦ, ꯏꯆꯥꯁꯤꯗꯤ. ꯃꯥꯏ ꯄꯥꯛꯄ ꯃꯤꯌꯥꯝꯗꯒꯤ ꯃꯤꯀꯣꯛ ꯊꯣꯡꯕ ꯑꯣꯏꯌꯨ." "ꯍꯣꯏ ꯕꯥꯕꯨꯡ." ꯃꯃꯥꯗ ꯑꯃꯨꯛ ꯈꯣꯏꯔꯝꯖꯩ. "ꯃꯌꯥꯝꯗꯒꯤꯅꯦ ꯃꯤꯀꯣꯛ ꯊꯣꯡꯕ ꯑꯣꯏꯌꯨ ꯏꯆꯥꯁꯤꯗꯤ. ꯑꯁꯣꯏ ꯑꯉꯥꯝ ꯑꯃꯠꯇ ꯌꯥꯎꯗꯕ ꯑꯣꯏꯔꯁꯅꯨ." ꯄꯥꯏꯈꯣꯝꯕ ꯆꯠꯂꯝꯗꯥꯏꯒꯤ ꯃꯇꯝꯗ ꯂꯥꯡꯂꯦꯟꯕꯨ ꯅꯨꯡꯁꯤꯅ ꯌꯦꯡꯉꯝꯃꯤ. ꯂꯥꯡꯂꯦꯟꯁꯨ ꯃꯄꯨꯔꯣꯏꯕꯕꯨ ꯅꯨꯡꯁꯤꯅ ꯌꯦꯡꯖꯩ. ꯆꯠꯈꯤꯅꯣ ꯍꯥꯏꯕꯗꯤ ꯉꯝꯗ ꯃꯤꯠꯂꯨ ꯄꯤꯔꯥꯡꯒꯤ ꯍꯧꯅꯅ ꯌꯦꯡꯂꯤ. ꯄꯥꯏꯈꯣꯝꯕꯁꯨ ꯂꯥꯡꯂꯦꯟꯕꯨ ꯊꯥꯗꯣꯛꯇꯨꯅ ꯆꯠꯅꯤꯡꯂꯝꯗꯦ. ꯃꯕꯥꯅꯤꯒꯤ ꯃꯇꯧꯗꯨꯗ ꯊꯕꯥꯒ ꯊꯥꯁꯅꯥꯒꯗꯤ ꯈꯣꯏꯗꯧ ꯊꯤꯠꯂꯤ. ꯄꯥꯏꯈꯣꯝꯕ ꯂꯥꯡꯂꯦꯟꯗ ꯅꯨꯡꯁꯤꯅ ꯌꯦꯡꯉꯝꯗꯨꯅ ꯆꯠꯈꯤꯔꯝꯃꯤ. ꯕꯤꯃꯣꯜ ꯃꯃꯧꯗ ꯌꯦꯡꯗꯨꯅ, "ꯏꯃꯧꯁꯤꯗꯤ ꯀꯩꯁꯨ ꯈꯜꯂꯨꯅꯨ. ꯅꯪꯒꯤ ꯑꯋꯥꯠꯄꯗꯣ ꯏꯀꯨꯗ ꯍꯦꯛꯇ ꯍꯥꯏꯌꯨ." "ꯍꯣꯏ ꯕꯥꯕꯨꯡ." ꯑꯁꯨꯝꯅ ꯃꯈꯣꯏ ꯏꯃꯨꯡꯗ ꯆꯪꯈ꯭ꯔꯦ. ꯂꯥꯡꯂꯦꯟ ꯃꯥꯒꯤ ꯀꯥꯗ ꯆꯪꯗꯨꯅ ꯉꯥꯏꯍꯥꯛ ꯄꯣꯊꯥꯔꯝꯃꯤ. ꯊꯥꯁꯅꯥ ꯃꯃꯥꯗ ꯌꯦꯡꯗꯨꯅ, "ꯏꯃꯥ, ꯀꯃꯥꯏ ꯇꯧꯁꯦ ꯍꯥꯏꯕꯅꯣ?"
Hay, tamina layo. Ima adam silake. Hoy, adu de isu college na batarage. Hoy chalo, phazna chalo. Ngausina ganu ko. Ngausina reba ima si di ba. Ada paisa piro. Kay daw na ba na paisa dubo? Hoy, manusibi, dress kita lagi ka darage. Hoy, pirage. Ima hoy na chokadabadi tawba yade. Tawroy haba ima. Asamna namit khara hawkre nungthilgi matamni langlen imugi thabai khang lusilubay waraduna phamungda tumduna leirami thabaga thasnaga su bazar chatkirami bimolsu thabak chakki langlen nungaina pothaduna leiringai nupa ama lona changai nupado tapna langlengi manata sangsinduna khazaida nali langlen su khapre khangna hogolei kanano nang kanano ha Aisa, nangi na pani, nangi. Kare, nangi ba to kain ha? Aisa, ipuro ba lere ba napine? Napado, langligi manata sangsilak na magi khudang dupai aduga. Napuro ba lere so, ay buso napuro ba to ang bani na kalo. Langle sauna, napado ki maida tinsali. Tay, atuk chakata ba? Kanano na? Yung sa ito na chakro. Natro di, nangi fa boy. Nupado sauna langlengi samdo tunglomdagi pai. Kari, nangno sa ingod tinsil pasardana, nang khangi. Madu haiduna famungda intri. Langlen pakat na laujay. Chaksilak ano, sa, chaksilak ano. Kana lege, ay famdagan biyo. Lao. Madu hairaga langlen munamdana isat makhange haiduna honarai. Langlen su masagi ijat kannaba kanamuknari. Tanjadu da maningdagi thaba sauna. Imai pima. Lori dana tawrisidi. Nupadu thaba lakpadagi thauna wadudagi songthaduna chenki. Photo kharaga sithi kharaga thadarami. Thasna photo singdu lokhatli. Sithi singdusu thasna na mamada yenghali photo singdusu. Thaba mathaba yaiduna langneda sauna yengduna. Hai, tawngam bi. Mi ri taba tanza lorga nangdi. Yam tawrami jani ni ha. Langlen kaptuna haizari. Ima, napado ka nano ay ba ikang di? Ay natumdo na lairingay. Tsakag pa ni ima. Thaba sauna langlengi masamda paidana. Kariya, jintibi. Napado nangi aropan na pa natro. Naba ni Marilay na draga. Photo singsina karam na kamay na ha. Ima, asing ba ni? Ay napado tasay na basakang di ima. Photo singdo. Sajan pa ni. Thaba sauna langlengi mamaida on-onduna kupak na thay. Adu khangra, ha, jintibi na ngasi yumsida lebiyare. Hay, ibema, masasagal sa paiduna ne, lakta na singtoro. O hay ma. Madu haiduna, mama masasang sinduna, langlengi masasagal du paiduna, lakta na singtori. Bimol sa uri, pakat na sensilay. Ay, kaidarage, namana su yana sorry basibo. Langlen kaptuna taminalay. Thaba langlen da yengduna. Hauziti khongba ngamlaroi ne. Nara leirabanina. Siyango ma babu. Namausiga magi aroma nupadagi photo ni. Bimol lauduna yengi. Bimol wala nga matangang khidre taminalay kre. Babu, photo singdo semjan sajan bagagda ne. Namaw na yumsigi isa sauna na ba? Taba matataw kibalay tiye. Masida sunate. Hauzitasu atapa na pa ang magalamina video ne nasa na pinafonda na mahubani. Ay ko'y nangangbadi kay su thazabiray haiduna. Thasna langenda yengduna. Ay di ina mabo thak yam na wang na kalubani. Adolo ina man na tarisa yam na tugoche. Bimol machan na pida yengduna. Thasna na imu da jangkro salo. Thaba mapuray bada. Karigi jangday ba? Laysa sano. Maram chaludaba na mau nuplisigi misang lomoy pabungso. Bimol sarap daw na tabadi yengduna. Nang ay shoy na sarap ka ni. Mamanang tumin na leho. Ay di na haibidi haibasini. Malay rabadi yung se ay ko'y laybang amloy. Yung kaya na ba na mahabumapam sidagi jalhan kisi. Ima, ano na ditagpi ka no? Nababunog si Biyo, Ima.
ꯑꯁꯤ ꯍꯥꯏꯗꯨꯅ ꯃꯅꯦꯝꯒꯤ ꯃꯈꯣꯡ ꯀꯣꯟꯗꯨꯅ ꯍꯥꯏꯖꯩ ꯈꯣꯡꯗꯒ ꯄꯥꯏꯕꯤꯔꯛꯀꯅꯨ ꯅꯃꯥꯏꯗꯣ ꯏꯀꯥꯏꯕ ꯈꯔ ꯈꯔ ꯈꯪꯉꯨꯅꯦ ꯏꯕꯦꯝꯃ ꯆꯠꯈ꯭ꯔꯣ ꯆꯠꯂꯣ ꯌꯨꯝꯁꯤꯗꯒꯤ ꯂꯝꯆꯠ ꯅꯥꯏꯗꯕꯤ ꯅꯪꯒꯤꯅꯦ ꯂꯩꯐꯝ ꯂꯩꯇꯦ ꯌꯨꯝꯁꯤꯗ ꯐꯔꯦ ꯏꯃꯥ ꯅꯃꯧ ꯌꯨꯝ ꯑꯁꯤꯗꯒꯤ ꯆꯠꯆꯈ꯭ꯔꯒꯦ ꯑꯗꯨꯕꯨ ꯗꯥ ꯍꯜꯂꯛꯄ ꯐꯥꯎꯕꯗꯗꯤ ꯂꯩꯖꯈꯤꯒꯦ ꯏꯃꯥ ꯀꯔꯤꯒꯤ ꯏꯕꯨꯡ ꯍꯜꯂꯛꯄ ꯉꯥꯏꯕꯅꯣ ꯍꯥ ꯂꯝꯆꯠ ꯅꯥꯏꯗꯕꯤ ꯑꯣꯛꯇꯕꯤ ꯆꯠꯈ꯭ꯔꯣ ꯆꯠꯂꯣꯅꯦ ꯅꯁꯛꯇꯣ ꯁ꯭ꯋꯥꯏꯗ ꯀꯨꯏꯅ ꯎꯠꯀꯅꯨ ꯐꯔꯦ ꯏꯃꯥ ꯅꯃꯧ ꯍꯧꯖꯤꯛꯃꯛ ꯌꯨꯝ ꯑꯁꯤ ꯊꯥꯗꯣꯛꯇꯨꯅ ꯆꯠꯆꯔꯒꯦ ꯑꯗꯨꯕꯨ ꯑꯩ ꯂꯥꯟꯈꯤꯗꯦ ꯍꯥꯏꯕꯁꯦ ꯏꯁꯣꯔ ꯃꯍꯥꯛꯅꯗꯤ ꯁꯣꯏꯗꯅ ꯎꯕꯤꯔꯝꯒꯅꯤ ꯗꯥꯅ ꯍꯜꯂꯛꯄ ꯃꯤꯀꯨꯞ ꯐꯥꯎꯕꯗꯪꯗꯤ ꯉꯥꯏꯖꯅꯤꯡꯕꯅꯤ ꯑꯗꯨꯕꯨ ꯅꯆꯥ ꯆꯠꯆꯈ꯭ꯔꯒꯦ ꯏꯕꯦꯝꯃ ꯅꯪꯒꯤ ꯐꯤꯔꯞꯇꯣ ꯊꯨꯝꯍꯜꯂꯤ ꯏꯕꯨꯡꯉꯣ ꯍꯜꯂꯛꯄ ꯐꯥꯎꯕꯗꯪꯗꯤ ꯉꯥꯏꯈꯣ ꯏꯕꯨꯡꯉꯣꯒꯤ ꯋꯥ ꯇꯥꯈꯣ ꯀꯔꯤꯒꯤ ꯉꯥꯏꯕꯅꯣ ꯑꯣꯛꯇꯕꯤꯁꯤꯕꯨ ꯌꯨꯝꯁꯤꯗ ꯊꯝꯂꯒ ꯃꯤꯌꯥꯝꯃꯥꯡꯗ ꯏꯀꯥꯏ ꯐꯤꯔꯨꯛ ꯈꯨꯝꯕꯗꯨꯔꯣ ꯃꯣꯏ ꯄꯥꯕꯨꯡꯅ ꯄꯥꯝꯂꯤꯕꯁꯦ ꯂꯥꯡꯂꯦꯟ ꯈꯥꯡꯕ ꯉꯝꯗ꯭ꯔꯗꯨꯅ ꯌꯨꯝꯗꯒꯤ ꯆꯦꯟꯈꯤ ꯕꯤꯃꯣꯜꯁꯨ ꯈꯥꯝꯕꯗꯤ ꯉꯝꯖꯗ ꯇꯨꯃꯤꯟꯅ ꯂꯩꯍꯧꯏ ꯕꯤꯃꯣꯜ ꯋꯥꯔꯧꯅ ꯌꯦꯡꯗꯨꯅ ꯃꯃꯥ ꯅꯪꯁꯤ ꯅꯨꯄꯤꯅꯤꯀꯣ ꯉꯁꯤ ꯂꯥꯟꯖꯗ꯭ꯔꯕ ꯏꯃꯧꯁꯤꯗ ꯇꯧꯕꯤꯔꯤꯕꯁꯤꯡꯗꯣ ꯅꯈꯣꯏꯁꯨ ꯁꯣꯏꯗꯅ ꯄꯥꯎ ꯄꯨꯒꯅꯤ ꯂꯦꯝꯅ ꯃꯥꯡꯂꯣꯏ ꯑꯁꯤ ꯍꯥꯏꯔꯝꯃꯒ ꯆꯪꯈꯤ ꯅꯨꯡꯉꯥꯏꯔꯦꯗꯀꯣ ꯉꯁꯤꯗꯤ ꯀꯥꯟꯅꯗꯦ ꯏꯕꯦꯝꯃ ꯉꯥ ꯊꯣꯡꯕ ꯑꯗꯨꯝ ꯆꯥꯊꯣꯛꯁꯤ ꯍꯣꯏ ꯏꯃꯥ ꯌꯥꯏꯅꯦ ꯆꯥꯊꯣꯛꯁꯦ ꯐꯅ ꯑꯗꯨꯝ ꯍꯩꯅꯦ ꯀꯥꯏꯗꯒꯤ ꯐꯣꯇꯣ ꯚꯤꯗꯤꯑꯣꯒꯗꯨꯅ ꯍꯧꯖꯤꯛꯇꯤ ꯀꯝꯄ꯭ꯌꯨꯇꯔ ꯖꯨꯒꯅꯤ ꯍꯧꯖꯤꯛꯇ ꯇꯧꯕ ꯉꯝꯗꯕ ꯂꯩꯇꯦ ꯃꯗꯨ ꯍꯥꯏꯗꯨꯅ ꯃꯃꯥ ꯃꯆꯥ ꯅꯣꯛꯏ ꯄꯥꯏꯈꯣꯝꯕꯁꯨ ꯃꯌꯨꯝꯗ ꯍꯜꯂꯛꯏ ꯊꯕ ꯃꯥꯡꯒꯣꯟꯗ ꯐꯝꯗꯨꯅ ꯍꯦꯟꯖꯥꯡ ꯃꯟꯗꯨꯅ ꯂꯩꯔꯝꯃꯤ ꯏꯃꯥ ꯑꯩ ꯍꯜꯂꯛꯑꯦ ꯑꯩꯃ ꯏꯖꯥ ꯍꯜꯂꯛꯑꯦꯗꯅ ꯏꯁ ꯅꯨꯡꯉꯥꯏꯔꯦꯗ ꯁꯨꯃꯥꯡ ꯃꯇꯣꯟꯗꯨꯗꯅꯦ ꯉꯥꯏꯍꯥꯛꯇ ꯂꯦꯞꯄꯝꯃꯨ ꯏꯃꯥꯅꯦ ꯃꯍꯤ ꯂꯧꯊꯣꯛꯎꯈꯤꯒꯦ ꯃꯗꯨ ꯍꯥꯏꯗꯨꯅ ꯏꯃꯨꯡꯗ ꯆꯪꯈꯤ ꯈꯕꯔ ꯑꯃ ꯄꯥꯏꯗꯨꯅ ꯆꯪꯉꯛꯏ ꯁꯦ ꯀꯥꯜꯂꯨ ꯄꯥꯏꯈꯣꯝꯕ ꯃꯩꯗꯨ ꯀꯥꯜꯂꯤ ꯏꯃꯥ ꯂꯥꯡꯂꯦꯟꯕꯨ ꯀꯥꯏꯗ ꯎꯗꯦꯅ ꯏꯃꯥ ꯏꯃꯥꯒꯤ ꯏꯕꯨꯡꯉꯣ ꯃꯔꯥꯟ ꯑꯃ ꯄꯣꯠ ꯐꯥꯔꯕ ꯍꯥꯏꯁꯤꯗꯤ ꯏꯃꯥꯅ ꯊꯤꯡꯂꯨꯕ ꯉꯝꯕ ꯄꯣꯠ ꯅꯠꯇꯦ ꯆꯠꯈ꯭ꯔꯦꯗꯅ ꯏꯀꯥꯏ ꯈꯪꯗꯕꯤꯗ ꯂꯥꯡꯂꯦꯟꯕꯨ ꯀꯃꯥꯏꯅ ꯆꯠꯈ꯭ꯔꯤꯕ ꯂꯥꯡꯂꯦꯟꯁꯦ ꯅꯨꯄꯥ ꯑꯇꯣꯞꯄ ꯑꯃꯒ ꯃꯔꯤ ꯂꯩꯅꯔꯝꯃꯦ ꯌꯨꯝ ꯑꯁꯤꯗ ꯀꯅꯥꯁꯨ ꯂꯩꯇꯕ ꯇꯥꯟꯖꯥ ꯂꯧꯔꯒ ꯅꯨꯄꯥ ꯑꯃꯒ ꯂꯩꯃꯤꯟꯅꯔꯝꯕꯗꯒꯤꯅꯦ ꯐꯥꯔꯤꯕꯅꯤꯅꯦ ꯑꯩꯒꯤ ꯑꯕꯦꯅꯕꯨ ꯑꯗꯨꯅ ꯇꯧꯔꯝꯒꯗ꯭ꯔꯅꯦ ꯏꯃꯥꯅ ꯍꯥꯏꯕꯤꯗꯣ ꯌꯥꯝꯅ ꯂꯥꯜꯂꯦ ꯑꯩꯒꯤ ꯑꯕꯦ ꯑꯗꯨꯅ ꯇꯧꯒꯗꯕ ꯅꯠꯇꯦ ꯏꯃꯥꯅ ꯍꯥꯏꯕꯁꯦ ꯌꯥꯝꯅ ꯊꯥꯖꯗꯕꯒꯤ ꯋꯥꯅꯤꯅꯦ ꯍꯩ ꯊꯥꯁꯅꯥ ꯅꯪꯕꯨ ꯊꯣꯛꯂꯛꯎ ꯂꯥꯎꯅꯦ ꯊꯥꯁꯅꯥꯁꯨ ꯊꯣꯛꯂꯛꯏ ꯄꯥꯏꯈꯣꯝꯕ ꯂꯩꯔꯝꯕꯗꯨꯗ ꯄꯥꯈꯠꯄꯗꯤ ꯐꯥꯎꯔꯝꯃꯤ ꯇꯥꯃꯣ ꯍꯜꯂꯛꯑꯕ ꯑꯇꯩ ꯂꯥꯏꯔꯤ ꯇꯧ ꯉꯝꯕꯤꯗꯨꯒꯤ ꯐꯣꯇꯣꯗꯣ ꯄꯨꯔꯛꯎ ꯑꯍꯣꯏ ꯏꯃꯥ ꯃꯗꯨ ꯍꯥꯏꯗꯨꯅ ꯏꯃꯨꯡꯗ ꯆꯪꯈꯤ ꯐꯣꯇꯣꯗꯣ ꯂꯧꯗꯨꯅ ꯊꯣꯛꯂꯛꯏ ꯏꯃꯥ ꯁꯤꯗ ꯂꯩꯔꯦ ꯊꯕ ꯐꯣꯇꯣꯗꯣ ꯂꯧꯗꯨꯅ ꯄꯥꯏꯈꯣꯝꯕꯗ ꯄꯤ ꯁꯦ ꯌꯦꯡꯉꯨ ꯚꯤꯗꯤꯑꯣꯁꯤꯁꯨ ꯄꯥꯏꯈꯣꯝꯕ ꯐꯣꯇꯣꯗꯨꯗ ꯌꯦꯡꯉꯤ ꯚꯤꯗꯤꯑꯣꯗꯨꯁꯨ ꯑꯗꯨꯒ ꯐꯣꯟꯗꯨ ꯂꯥꯛꯇꯨꯅ ꯂꯪꯉꯤ ꯐꯣꯟꯗꯨ ꯄꯨꯡꯆꯥꯏ ꯆꯥꯏꯔꯤ ꯐꯣꯇꯣꯗꯨꯁꯨ ꯃꯈꯨꯠ ꯄꯦꯟꯅ ꯁꯦꯒꯥꯏꯔꯤ ꯑꯗꯨꯒ ꯁꯥꯎꯅ ꯍꯥꯏꯔꯛꯏ ꯃꯁꯤ ꯄꯨꯝꯅꯃꯛꯁꯦ ꯁꯤꯟꯖꯤꯟ ꯁꯥꯖꯤꯟꯕ ꯉꯥꯛꯇꯅꯦ ꯏꯃꯥ ꯍꯣꯏꯅ ꯁꯤꯟꯕ ꯊꯧꯔꯥꯡꯅꯤ ꯊꯕ ꯄꯥꯈꯠꯄꯗꯤ ꯐꯥꯎꯏ ꯑꯗꯨꯒ ꯍꯥꯏꯔꯛꯏ ꯀꯔꯤ ꯅꯠꯇꯨꯅ ꯂꯝ ꯆꯠꯂꯨꯗ꯭ꯔꯒ ꯑꯩꯈꯣꯏꯗ ꯇꯥꯏꯅꯔꯤꯕ ꯀꯩꯒꯤꯅꯣ ꯅꯠꯇꯨꯗꯤ ꯋꯥꯔꯛꯄ ꯉꯝꯖꯗ꯭ꯔꯒ ꯏꯃꯥ ꯅꯪꯁꯨ ꯅꯨꯄꯤꯅꯤꯀꯣ ꯂꯥꯡꯂꯦꯟꯁꯦ ꯅꯪꯒꯤ ꯅꯃꯧ ꯑꯗꯨꯁꯨ ꯑꯩꯒꯤ ꯏꯆꯥꯒꯤ ꯃꯃꯥ ꯑꯣꯏꯗꯧꯔꯕ ꯑꯗꯨꯛ ꯃꯤꯅꯨꯡꯁꯤ ꯍꯩꯇꯅ ꯏꯃꯥꯅ ꯃꯥꯕꯨ ꯌꯨꯝ ꯑꯁꯤꯗꯒꯤ ꯇꯥꯟꯊꯣꯛꯄꯤꯈ꯭ꯔꯕ ꯅꯠꯇ꯭ꯔꯣ ꯀꯔꯤ ꯏꯃꯥꯗꯒꯤ ꯅꯨꯄꯤꯗꯨꯅ ꯍꯦꯟꯅ ꯂꯨꯔꯕ ꯅꯠꯇ꯭ꯔꯣ ꯏꯃꯥ ꯅꯪꯅ ꯑꯐꯕꯤ ꯃꯃꯥ ꯑꯃ ꯑꯣꯏꯔꯝꯃꯒꯕꯨ ꯑꯁꯨꯝꯅ ꯇꯧꯈꯤꯗ꯭ꯔꯣ ꯅꯪꯒꯤ ꯅꯆꯥ ꯑꯣꯏꯅ ꯄꯣꯛꯂꯨꯕ ꯑꯩꯒꯤ ꯏꯃꯥ ꯑꯣꯏꯅ ꯐꯪꯂꯨꯕ ꯑꯩꯒꯤ ꯂꯥꯏꯕꯛ ꯊꯤꯕꯅꯦ ꯍꯧꯖꯤꯛꯃꯛ ꯆꯠꯇꯨꯅ ꯑꯩ ꯃꯥꯕꯨ ꯊꯤꯔꯨꯅꯤ ꯑꯩꯅ ꯐꯪꯅꯕ ꯊꯤꯒꯅꯤ ꯅꯪ ꯃꯥꯕꯨ ꯌꯨꯝꯁꯤꯗꯅꯦ ꯍꯦꯛ ꯄꯨꯔꯛꯄꯗ ꯏꯃꯥ ꯅꯨꯃꯤꯠꯇꯨꯗ ꯁꯤꯒꯅꯤ ꯑꯩꯈꯣꯏꯕꯨ ꯀꯣꯜꯂꯤꯕ ꯏꯁꯣꯔ ꯃꯥꯅꯅꯦ ꯈꯪꯕ ꯑꯣꯏꯁꯅꯨ ꯏꯃꯥ ꯅꯪꯒꯤ ꯊꯃꯣꯏꯅ ꯑꯗꯨ ꯌꯧꯔꯕꯀꯣ ꯐꯔꯦ ꯉꯁꯤꯗꯒꯤ ꯑꯩꯁꯨ ꯅꯪꯕꯨ ꯑꯩꯒꯤ ꯏꯃꯥꯅꯤ ꯈꯟꯗ꯭ꯔꯕꯅꯦ ꯏꯆꯤꯟꯁꯤꯅ ꯁꯤꯔꯕ ꯐꯥꯎꯕ ꯏꯃꯥ ꯍꯥꯏꯅ ꯀꯧꯈ꯭ꯔꯔꯣꯏ
ꯃꯗꯨ ꯍꯥꯏꯔꯝꯃꯒ ꯁꯥꯎꯅ ꯆꯪꯈꯤ꯫ ꯄꯥꯏꯈꯣꯝꯕ ꯃꯥꯒꯤ ꯀꯥꯗ ꯆꯪꯗꯨꯅ ꯀꯞꯆꯩ꯫ ꯑꯕꯦ, ꯅꯪꯗ ꯑꯕꯨ ꯋꯥꯔꯧꯒꯅꯨꯀꯣ꯫ ꯅꯪꯒꯤ ꯈꯨꯝꯕ ꯂꯤꯔꯛꯄ ꯉꯝꯗ꯭ꯔꯦ꯫ ꯅꯔꯥ ꯂꯩꯇ꯭ꯔꯕꯤ ꯅꯪꯕꯨ ꯉꯁꯤꯗꯤ ꯕꯗꯅꯥꯝ ꯄꯤꯗꯨꯅ ꯌꯨꯝꯁꯤꯗꯒꯤ ꯇꯥꯟꯊꯣꯛꯄꯤꯈ꯭ꯔꯦ꯫ ꯆꯍꯤ 13ꯀꯤ ꯃꯇꯨꯡꯅꯤ꯫ ꯂꯩꯅꯥ ꯍꯔꯥꯎꯅ ꯃꯃꯥ ꯀꯧꯗꯨꯅ ꯆꯠꯁꯤꯜꯂꯛꯏ꯫ ꯄꯨꯔꯅꯤꯃꯥ ꯄꯥꯈꯠꯅ, "ꯏꯆꯥꯊꯣꯏ, ꯇꯞꯅ ꯂꯥꯛꯎꯅꯦ, ꯇꯨꯕ ꯇꯥꯔꯦ ꯅꯪꯕꯣ." ꯂꯩꯅꯥ ꯃꯃꯥꯕꯨ ꯀꯣꯟꯗꯨꯅ ꯍꯥꯏꯔꯛꯏ꯫ "ꯃꯃꯥ, ꯃꯃꯥ, ꯑꯩ ꯌꯥꯝꯅ ꯍꯔꯥꯎꯋꯦ ꯍꯥꯏꯕ." "ꯀꯩꯒꯤꯅꯣ ꯏꯆꯥꯅ ꯑꯗꯨ ꯌꯥꯝꯅ ꯍꯔꯥꯎꯔꯤꯕꯗꯨꯕꯣ? ꯃꯔꯝꯗꯣ ꯍꯥꯏꯔꯛꯑꯣ, ꯃꯃꯥꯁꯨ ꯍꯔꯥꯎꯕ ꯌꯥꯎꯒꯦ." "ꯑꯗꯨꯕꯨꯔꯣ, ꯑꯩꯈꯣꯏ ꯑꯦꯛꯖꯥꯝꯗꯣ ꯍꯥꯏꯗꯣꯛꯑꯦ ꯍꯥꯏꯕ." "ꯑꯦꯛꯖꯥꯝ ꯍꯥꯏꯗꯣꯛꯑꯦ ꯍꯥꯏꯕ? ꯏꯆꯥꯗꯤ ꯀꯃꯥꯏꯅ ꯇꯧꯔꯕ?" "ꯌꯥꯎꯔꯛꯇ꯭ꯔꯦ." "ꯌꯥꯔꯦ, ꯍꯥꯏꯖꯜꯂꯅꯨ ꯏꯆꯥꯊꯣꯏ, ꯑꯦꯛꯖꯥꯝꯗ ꯌꯥꯎꯔꯛꯇ꯭ꯔꯦ ꯍꯥꯏꯕꯁꯦ ꯃꯃꯥꯗꯤ ꯊꯥꯖꯕ ꯉꯝꯗꯦ꯫ ꯑꯦꯛꯖꯥꯝ ꯃꯀꯣꯛꯇ ꯊꯧꯅꯒ ꯂꯥꯛꯄ ꯏꯆꯥꯅꯕꯣ." "ꯑꯩꯈꯣꯏ ꯃꯃꯥꯗꯤ ꯌꯥꯝꯅ ꯈꯪꯉꯤꯅ." "ꯈꯪꯗ꯭ꯔꯗꯤ ꯀꯩꯅꯣ? ꯃꯆꯥꯒꯤ ꯂꯝꯆꯠ ꯁꯥꯖꯠꯄꯨ ꯃꯃꯥ ꯑꯣꯏꯕꯤꯅ ꯈꯪꯗ꯭ꯔꯗꯤ ꯀꯅꯥꯅ ꯈꯪꯂꯨꯅꯤ?" ꯂꯩꯅꯥ ꯃꯃꯥꯕꯨ ꯅꯨꯡꯁꯤꯅ ꯀꯣꯜꯂꯤ꯫ "ꯃꯃꯥ, ꯑꯩꯁꯦ ꯂꯥꯏꯕꯛ ꯌꯥꯝꯅ ꯐꯩꯌꯦ, ꯃꯃꯥꯒ ꯄꯄꯥꯒꯒꯤ ꯅꯆꯥ ꯑꯣꯏꯅ ꯄꯣꯛꯆꯕꯁꯦ." ꯄꯨꯔꯅꯤꯃꯥ ꯅꯨꯡꯁꯤꯅ ꯃꯆꯥꯕꯨ ꯀꯣꯜꯂꯤ꯫ "ꯃꯃꯥꯒ ꯄꯄꯥꯒꯅꯦ ꯂꯥꯏꯕꯛ ꯐꯔꯤꯗꯤ, ꯅꯪꯕꯨ ꯏꯆꯥ ꯑꯣꯏꯅ ꯐꯪꯖꯕꯩ꯫ ꯑꯗꯣ ꯍꯥꯏꯔꯛꯑꯣ, ꯃꯃꯥ ꯌꯥꯝꯅ ꯈꯪꯅꯤꯡꯉꯤ ꯏꯆꯥꯒꯤ ꯔꯤꯖꯜꯇꯣ." "ꯑꯗꯨꯕꯨꯔꯣ, ꯁꯦꯀꯦꯟ ꯄꯣꯖꯤꯁꯟꯗ ꯂꯥꯛꯑꯦ." ꯄꯨꯔꯅꯤꯃꯥ ꯍꯔꯥꯎꯅ ꯃꯆꯥꯕꯨ ꯅꯨꯡꯁꯤꯅ ꯆꯨꯞꯄꯤ꯫ "ꯑꯗꯨꯅꯤꯗꯅ ꯏꯆꯥꯁꯤꯗꯤ, ꯉꯁꯤꯗꯤ ꯏꯆꯥ ꯄꯣꯛꯆꯕꯩ ꯃꯍꯩ ꯌꯥꯜꯂꯦ." "ꯃꯃꯥ, ꯁꯤꯗ ꯅꯠꯇꯦ, ꯌꯥꯝꯅ ꯋꯥꯠꯂꯤꯕꯅꯦ. ꯃꯃꯥꯒ ꯄꯄꯥꯒꯒꯤꯗꯃꯛ ꯅꯆꯥꯅ ꯉꯝꯂꯤ ꯃꯈꯩ ꯍꯣꯠꯅꯒꯅꯤ." ꯃꯃꯥ ꯉꯁꯤꯗꯤ ꯌꯥꯝꯅ ꯍꯔꯥꯎꯏ꯫ ꯑꯗꯨꯒ ꯃꯆꯥꯕꯨ ꯀꯣꯟꯗꯨꯅ ꯄꯨꯔꯛꯏ꯫ ꯄꯨꯔꯅꯤꯃꯥ ꯐꯣꯇꯣꯗꯨꯗ ꯅꯨꯡꯁꯤꯅ ꯌꯦꯡꯗꯨꯅ, "ꯏꯇꯥ, ꯉꯁꯤꯗꯤ ꯂꯩꯅꯥꯁꯦ ꯑꯦꯛꯖꯥꯝꯗ ꯃꯤꯀꯣꯛ ꯊꯣꯡꯉꯛꯑꯦ ꯏꯇꯥ." ꯃꯗꯨ ꯍꯥꯏꯔꯒ ꯃꯄꯤ ꯇꯥꯔꯛꯏ꯫ "ꯃꯃꯥ, ꯀꯩꯒꯤ ꯀꯞꯄꯤꯅꯣ? ꯀꯞꯀꯅꯣ." ꯄꯨꯔꯅꯤꯃꯥ ꯃꯆꯥꯕꯨ ꯅꯨꯡꯁꯤꯅ ꯌꯦꯡꯗꯨꯅ ꯍꯥꯏꯔꯛꯏ꯫ "ꯂꯩꯅꯥ, ꯐꯣꯇꯣꯁꯤꯗ ꯈꯣꯏꯔꯝꯃꯨ, ꯃꯥꯁꯨ ꯅꯪꯒꯤ ꯃꯃꯥꯅꯦ." ꯂꯩꯅꯥ ꯐꯣꯇꯣꯗꯨꯗ ꯃꯈꯨꯠ ꯑꯅꯤ ꯂꯣꯟꯅꯗꯨꯅ ꯈꯣꯏꯔꯝꯃꯤ꯫ ꯄꯨꯔꯅꯤꯃꯥꯅ ꯈꯜꯂꯤ, "ꯏꯇꯥ, ꯉꯁꯤꯗꯤ ꯅꯪꯒꯤ ꯅꯆꯥꯅꯨꯄꯤꯁꯦ ꯆꯥꯎꯔꯦ, ꯑꯦꯛꯖꯥꯝꯗ ꯃꯤꯀꯣꯛ ꯊꯣꯡꯕ ꯑꯣꯏꯔꯦ꯫ ꯅꯪꯁꯨ ꯂꯩꯔꯝꯃꯗꯤ ꯀꯌꯥꯗ ꯅꯨꯡꯉꯥꯏꯒꯗꯕ ꯏꯇꯥ." ꯂꯩꯅꯥ ꯃꯃꯥꯒꯤ ꯃꯁꯥꯗ ꯄꯥꯏꯗꯨꯅ, "ꯃꯃꯥ, ꯀꯩꯗꯧꯔꯒꯦ?" "ꯃꯃꯥ ꯀꯩꯁꯨ ꯇꯧꯗꯦꯗ, ꯏꯆꯥꯒꯤ ꯃꯇꯧꯁꯤ ꯎꯔꯒꯅꯦ ꯍꯧꯈ꯭ꯔꯕ ꯃꯃꯥꯒꯤ ꯋꯥꯔꯤꯁꯤꯡꯗꯣ ꯅꯤꯡꯁꯤꯡꯉꯛꯏ." ꯂꯩꯅꯥ ꯉꯛꯅ, "ꯀꯩ ꯋꯥꯔꯤ?" "ꯂꯩ, ꯃꯃꯥꯅꯅꯦ ꯑꯉꯥꯡ ꯑꯣꯏꯔꯤꯉꯩꯒꯤ ꯃꯇꯝꯒꯤ ꯋꯥꯔꯤ." "ꯃꯃꯥ, ꯋꯥꯔꯤꯗꯣ ꯂꯤꯕꯤꯌꯣ, ꯑꯩꯁꯨ ꯇꯥꯒꯦ." "ꯀꯣꯟꯅ ꯃꯇꯥꯡ ꯆꯥꯕꯗ ꯂꯤꯔꯒꯦ. ꯉꯁꯤꯗꯤ ꯃꯃꯥꯅ ꯏꯁꯣꯔꯗꯅꯦ ꯍꯩꯔꯥ ꯈꯔ ꯀꯠꯀꯦ, ꯏꯆꯥꯅ ꯑꯦꯛꯖꯥꯝꯗ ꯃꯥꯏ ꯄꯥꯛꯄꯒꯤ." "ꯑꯗꯣ ꯃꯃꯥ, ꯆꯥꯛ ꯌꯥꯝꯅ ꯂꯥꯝꯃꯦ ꯍꯥꯏꯕ." "ꯏꯆꯥꯊꯣꯏꯕꯨ ꯆꯥꯛ ꯂꯥꯝꯃꯕ? ꯃꯃꯥ ꯅꯪꯒꯤ ꯆꯥꯅꯕ ꯁꯦꯝꯕꯤꯔꯒꯦ ꯂꯥꯛꯑꯣ." ꯑꯁꯨꯝꯅ ꯃꯃꯥ ꯃꯆꯥ ꯆꯥꯛꯈꯨꯝꯗ ꯆꯪꯉꯤ, ꯑꯗꯨꯒ ꯆꯥꯅꯕ ꯍꯧꯔꯤ꯫ ꯇꯥꯟꯖꯥꯗꯨꯗ ꯕꯤꯖꯣꯏꯁꯨ ꯆꯪꯉꯛꯏ꯫ ꯕꯤꯖꯣꯏ ꯃꯆꯥꯕꯨ ꯍꯔꯥꯎꯅ ꯀꯣꯜꯂꯤ꯫ "ꯏꯆꯥꯊꯣꯏ, ꯉꯁꯤꯗꯤ ꯄꯄꯥ ꯄꯦꯜꯂꯦ." "ꯄꯄꯥ, ꯑꯩꯁꯨ ꯉꯁꯤꯗꯤ ꯌꯥꯝꯅ ꯍꯔꯥꯎꯋꯦ. ꯃꯃꯥꯒ ꯄꯄꯥꯒꯒꯤ ꯃꯥꯏꯊꯣꯡꯗ ꯍꯔꯥꯎꯕ ꯎꯔꯒ ꯅꯆꯥꯅ ꯍꯦꯟꯅ ꯍꯔꯥꯎꯖꯩ." "ꯏꯆꯥꯗꯤ ꯇꯝꯊꯤꯜ ꯉꯥꯟꯕꯤꯅꯤ, ꯏꯆꯥꯅ ꯑꯩꯈꯣꯏꯒꯤꯗꯤ ꯊꯧꯅꯥꯅꯤ." "ꯏꯆꯥꯊꯣꯏ, ꯄꯄꯥꯅ ꯅꯪꯒꯤ ꯐꯦꯚꯣꯔꯥꯏꯠ ꯁꯤꯡꯖꯨ ꯕꯣꯔꯥ ꯂꯩꯔꯛꯏ." "ꯑꯁꯦꯡꯀꯤꯔꯣ ꯄꯄꯥ? ꯃꯃꯥ, ꯅꯪꯒꯤ ꯃꯦꯒꯤꯗꯣ ꯍꯧꯔꯅꯣ, ꯑꯩ ꯄꯄꯥꯅ ꯂꯩꯔꯛꯄꯁꯦ ꯑꯣꯏꯅ ꯆꯥꯔꯒꯦ." "ꯍꯣꯏ, ꯆꯥꯔꯣ. ꯌꯥꯝꯗꯤ ꯆꯥꯅꯨꯀꯣ ꯏꯆꯥꯊꯣꯏ." "ꯍꯣꯏꯕ ꯃꯃꯥ,